ꯑꯁꯦꯡꯕ ꯅꯨꯡꯁꯤꯕ ꯍꯥꯏꯕꯁꯤꯕꯨ ꯀꯔꯤꯅꯣ? ꯅꯪꯕꯨ ꯑꯩꯅ ꯅꯨꯡꯁꯤꯔꯨꯕ ꯄꯥꯝꯖꯔꯨꯕꯁꯦ ꯂꯥꯜꯂꯕ꯭ꯔꯅꯦ? ꯃꯇꯝ ꯑꯃꯗ ꯑꯩꯒꯤ ꯑꯁꯥꯎꯕ, ꯑꯩꯒꯤ ꯅꯨꯡꯉꯥꯏꯇꯕ, ꯑꯩꯒꯤ ꯑꯋꯥꯕ ꯃꯣꯃꯣꯟ ꯍꯧꯇꯅ ꯊꯦꯝꯖꯤꯟꯕꯤꯔꯕ ꯅꯪꯅ ꯑꯁꯤꯗꯤ ꯑꯩꯕꯨ ꯎꯔꯒ ꯍꯩꯅꯗꯕ ꯎꯠꯂꯕ? ꯑꯩꯒꯤ ꯅꯨꯡꯁꯤꯕ ꯄꯨꯝꯅꯃꯛ ꯅꯐꯝꯗꯒꯤ ꯃꯥꯡꯈ꯭ꯔꯕ? ꯑꯩꯕꯨ ꯎꯔꯒ ꯍꯩꯅꯗ꯭ꯔꯕ ꯎꯠꯂꯕ ꯅꯪꯒꯤ ꯅꯐꯝꯗ ꯑꯩꯅ ꯎꯠꯇꯨꯅ ꯂꯩꯔꯨꯕꯁꯦ ꯑꯁꯦꯡꯕ ꯅꯨꯡꯁꯤꯕꯔꯅꯦ? ꯅꯪꯅ ꯎꯅꯤꯡꯗ꯭ꯔꯕ ꯑꯩꯒꯤ ꯁꯛꯇꯝꯁꯦ ꯅꯪꯒꯤ ꯊꯃꯣꯏꯅ ꯄꯦꯟꯅꯕ ꯅꯐꯝꯗꯒꯤ ꯂꯥꯞꯅ ꯆꯠꯈ꯭ꯔꯒꯦ. ꯅꯪꯒꯤ ꯃꯤꯠꯃꯥꯡꯗ ꯑꯩꯒꯤ ꯁꯛꯇꯝꯁꯦ ꯑꯃꯨꯛ ꯍꯟꯅ ꯎꯍꯜꯂꯔꯣꯏꯒꯦ.